ꯑꯍꯥꯟꯕꯃꯛꯇꯗ ꯃꯩꯇꯩ ꯏꯌꯦꯛꯆꯥ ꯃꯌꯥꯝ ꯈ꯭ꯋꯥꯏ ꯄꯨꯝꯅꯃꯛꯄꯨ ꯑꯩꯅ ꯑꯩꯒꯤ ꯌꯨꯇ꯭ꯌꯨꯕ ꯆꯦꯅꯦꯜ ꯑꯁꯤꯗ ꯃꯌꯥꯝꯕꯨ ꯇꯔꯥꯝꯅ ꯑꯣꯛꯆꯔꯤ꯫ ꯀꯪꯂꯩꯆꯥ ꯃꯌꯥꯝꯅ ꯑꯩꯒꯤ ꯌꯨꯇ꯭ꯌꯨꯕ ꯆꯦꯅꯦꯜ ꯑꯁꯤꯕꯨ ꯂꯥꯏꯛ, ꯁꯤꯌꯔ ꯑꯃꯁꯨꯡ ꯁꯕꯁꯀ꯭ꯔꯥꯏꯕ ꯇꯧꯕꯤꯗꯨꯅ ꯑꯩꯕꯨ ꯊꯧꯅꯥ ꯍꯥꯞꯄꯤꯕꯒꯤꯗꯃꯛ ꯃꯌꯥꯝꯕꯨ ꯍꯟꯅ ꯍꯟꯅ ꯊꯥꯒꯠꯆꯔꯤ꯫ ꯉꯁꯤ ꯃꯌꯥꯝ ꯈ꯭ꯋꯥꯏ ꯄꯨꯝꯅꯃꯛꯀꯤ ꯃꯐꯝꯗ ꯑꯩꯒꯤ ꯑꯣꯖꯥ ꯒꯨꯔꯨꯁꯤꯡꯗꯒꯤ ꯐꯪꯖꯍꯧꯕ, ꯈꯪꯖꯍꯧꯕ, ꯇꯥꯖꯍꯧꯕ ꯑꯃꯁꯨꯡ ꯈꯣꯡꯒꯨꯜ ꯂꯤꯖꯗꯨꯅ ꯇꯥꯟꯐꯪꯖꯔꯛꯄ ꯑꯗꯨꯉꯩ ꯃꯩꯇꯩ ꯂꯩꯄꯥꯛ ꯀꯪꯂꯩꯄꯥꯛꯀꯤ ꯌꯥꯝꯅ ꯅꯤꯡꯉꯝꯗ꯭ꯔꯕ ꯆꯍꯤ 7 ꯈꯨꯟꯇꯥꯛꯈꯤꯕꯒꯤ ꯅꯨꯡꯂꯣꯟꯒꯤ ꯂꯩꯕ ꯋꯥꯔꯤ ꯂꯤꯈꯨꯟ ꯈꯔ ꯃꯌꯥꯝꯒꯤ ꯃꯐꯝꯗ ꯊꯝꯖꯒꯦ꯫ ꯑꯩꯅ ꯌꯥꯝꯅ ꯈꯪꯏ ꯍꯩ ꯍꯥꯏꯕꯒꯤ ꯋꯥꯐꯝꯗꯤ ꯅꯠꯆꯗꯦ꯫ ꯑꯩꯒꯤ ꯄꯥꯟꯗꯝꯗꯤ ꯑꯩꯅ ꯑꯣꯖꯥ ꯒꯨꯔꯨꯁꯤꯡꯗꯒꯤ ꯐꯪꯖꯔꯛꯄ, ꯈꯪꯖꯔꯛꯄ ꯀꯌꯥꯕꯨ ꯀꯪꯂꯩꯆꯥ ꯃꯌꯥꯝꯁꯨ ꯈꯔ ꯈꯪꯃꯤꯟꯅꯁꯤ, ꯃꯩꯇꯩ ꯑꯩꯈꯣꯏꯒꯤ ꯄꯨꯋꯥꯔꯤ ꯀꯌꯥꯕꯨ ꯃꯥꯡꯍꯜꯂꯣꯏꯁꯤ ꯍꯥꯏꯕ ꯄꯥꯟꯗꯝ ꯑꯃꯒ ꯂꯣꯏꯅꯅ ꯃꯌꯥꯝꯒꯤ ꯃꯐꯝꯗ ꯊꯝꯖꯕꯅꯤ꯫ ꯑꯩꯅ ꯊꯝꯖꯕ ꯋꯥꯍꯩ ꯋꯥꯇꯥ ꯀꯌꯥ ꯑꯁꯤꯗ ꯁꯣꯏꯈꯤꯕ, ꯂꯥꯟꯈꯤꯕ, ꯍꯥꯏꯔꯣꯏꯗꯕ ꯍꯥꯏꯗꯣꯛꯈꯤꯕ, ꯍꯥꯏꯒꯗꯕꯅ ꯍꯥꯏꯍꯧꯗꯕꯅꯆꯤꯡꯕ ꯋꯥꯍꯩ ꯀꯥꯔꯜ ꯆꯠꯈꯤꯕ ꯀꯌꯥ ꯌꯥꯎꯔꯕꯁꯨ, ꯃꯌꯥꯝꯅ ꯃꯩꯇꯩ ꯃꯆꯥ ꯏꯌꯦꯛꯆꯥ ꯑꯃꯅꯤ ꯈꯜꯂꯒ ꯉꯥꯛꯄꯤꯌꯨ ꯍꯥꯏꯅ ꯃꯌꯥꯝꯒꯤ ꯃꯐꯝꯗ ꯑꯩꯅ ꯍꯟꯅ ꯍꯟꯅ ꯈꯨꯔꯨꯝꯖꯔꯤ꯫ ꯑꯗꯨꯗꯤ ꯑꯃꯨꯛ ꯃꯈꯥ ꯇꯥꯅ ꯈꯪꯃꯤꯟꯅꯔꯁꯤ꯫ ꯆꯍꯤ 7 ꯈꯨꯟꯇꯥꯛꯄꯒꯤ ꯃꯉꯥꯁꯨꯕ ꯇꯥꯡꯀꯛ꯫ ꯅꯥꯀꯜ ꯑꯃꯔꯣꯝꯗꯅ ꯑꯋꯥ ꯂꯩꯄꯥꯛꯀꯤ ꯇꯥꯏꯄꯪ ꯃꯤꯇꯥꯐꯝ, ꯀꯕꯣ ꯂꯩꯄꯥꯛꯀꯤ ꯆꯤꯉꯨ ꯂꯥꯏꯔꯦꯟ ꯁꯥꯊꯣꯛꯐꯝ, ꯌꯥꯡꯒꯣꯏ ꯁꯥꯃꯨ ꯌꯥꯏꯁꯥꯅ ꯁꯅꯥ ꯌꯣꯏꯔꯪ ꯆꯥꯟꯕꯨ ꯄꯨꯔꯛꯄꯅ ꯁꯅꯥ ꯀꯣꯅꯨꯡ ꯌꯧꯔꯛꯂꯦ꯫ ꯑꯋꯥꯒꯤ ꯃꯤꯌꯥꯝ ꯄꯨꯝꯅꯃꯛꯅ ꯅꯤꯡꯊꯧꯒꯤ ꯄꯣꯠꯂꯣꯏ ꯁꯦꯟꯄꯣꯠꯀ ꯂꯣꯏꯅꯅ ꯄꯨꯡꯁꯦꯟ ꯑꯃꯗꯤ ꯄꯦꯔꯦ ꯁꯤꯡꯒꯥ ꯈꯣꯡꯗꯨꯅ ꯁꯅꯥ ꯌꯣꯏꯔꯪ ꯆꯥꯟꯕꯨ ꯑꯣꯛꯈ꯭ꯔꯦ꯫ ꯌꯥꯏꯐꯕ ꯄꯨꯡꯐꯝ ꯍꯦꯟꯐꯝ ꯌꯦꯡꯗꯨꯅ ꯁꯅꯥ ꯌꯣꯏꯔꯪ ꯆꯥꯟꯕꯨ ꯁꯅꯥ ꯐꯝꯕꯥꯜ ꯊꯛꯇ ꯊꯥꯡꯒꯠꯈ꯭ꯔꯦ꯫ ꯑꯋꯥꯒꯤ ꯅꯤꯡꯊꯧ ꯑꯣꯏꯅ ꯍꯥꯞꯈ꯭ꯔꯦ꯫ ꯑꯋꯥꯒꯤ ꯃꯟꯗꯂꯦ ꯀꯣꯅꯨꯡ ꯃꯇꯝ ꯀꯨꯏꯅ ꯅꯤꯡꯊꯧ ꯄꯥꯜꯂꯝꯗꯕꯗꯒꯤ ꯁꯅꯥ ꯌꯣꯏꯔꯪ ꯆꯥꯅ ꯅꯤꯡꯊꯧ ꯑꯣꯏꯔꯕꯗ ꯂꯩꯄꯥꯛ ꯃꯤꯌꯥꯝ ꯍꯔꯥꯎꯅꯈꯔꯦ꯫ ꯄꯨꯡ ꯁꯦꯟ ꯌꯩꯗꯨꯅ ꯑꯃꯗꯤ ꯄꯦꯔꯦ ꯁꯤꯡꯒꯥ ꯈꯣꯡꯗꯨꯅ ꯖꯒꯣꯏ ꯁꯥꯈ꯭ꯔꯦ, ꯏꯁꯩ ꯁꯛꯈ꯭ꯔꯦ꯫ ꯃꯇꯧ ꯑꯁꯨꯝ ꯇꯧꯗꯨꯅ ꯑꯋꯥ ꯂꯩꯄꯥꯛ ꯍꯔꯥꯎ ꯇꯌꯥꯝꯅ ꯅꯨꯡꯉꯥꯏ ꯌꯥꯏꯕꯤ ꯃꯔꯥꯡ ꯀꯥꯏꯅ ꯄꯥꯟꯈ꯭ꯔꯦ꯫ ꯃꯇꯝ ꯑꯁꯤꯗ ꯑꯔꯣꯡ ꯁꯪꯒꯣꯏ ꯇꯥꯕ ꯑꯃꯗꯤ ꯈꯨꯃꯟ ꯆꯅꯨ ꯁꯪꯒꯣꯏ ꯇꯥꯕꯤꯅ ꯑꯁꯨꯝ ꯑꯁꯨꯝ ꯃꯆꯥꯒꯤ ꯈꯣꯡꯒꯨꯜ ꯂꯤꯔꯛꯄꯅ ꯆꯤꯉꯨ ꯃꯥꯅ ꯄꯨꯁꯤꯜꯂꯛꯄꯅ ꯑꯋꯥꯒꯤ ꯃꯟꯗꯂꯦ ꯀꯣꯅꯨꯡꯒꯤ ꯁꯅꯥꯊꯣꯡꯗ ꯊꯨꯡꯂꯔꯦ꯫ ꯃꯄꯥꯔꯤ ꯏꯕꯨꯡꯉꯣ ꯁꯅꯥ ꯌꯣꯏꯔꯪ ꯆꯥꯟꯒꯤ ꯃꯄꯥꯎ ꯍꯪꯕꯗ ꯑꯋꯥꯒꯤ ꯅꯤꯡꯊꯧ ꯑꯣꯏꯔꯤ ꯍꯥꯏꯕ ꯈꯪꯈ꯭ꯔꯦ꯫ ꯁꯅꯥꯊꯣꯡꯗ ꯆꯪꯁꯤꯟꯗꯨꯅ ꯈꯣꯡꯉꯥꯛꯄꯗ ꯄꯥꯎ ꯋꯥ ꯍꯥꯏꯅꯔꯛꯏ꯫ "ꯄꯥꯔꯤ ꯂꯦꯡꯃꯥꯟꯅꯕꯑꯣ, ꯅꯈꯣꯏꯒꯤ ꯑꯋꯥ ꯂꯩꯄꯥꯛꯀꯤ ꯏꯅꯤꯡꯊꯧꯒꯤ ꯀꯣꯂꯣꯏ ꯃꯃꯤꯡ ꯀꯔꯤ ꯀꯧꯕꯒꯦ?" ꯊꯣꯉꯥꯛꯄꯁꯤꯡꯅ ꯁꯅꯥ ꯌꯣꯏꯔꯪ ꯆꯥꯟ ꯀꯧꯏ ꯍꯥꯏꯅ ꯄꯥꯎꯈꯨꯝꯂꯛꯂꯦ꯫ ꯑꯗꯨ ꯇꯥꯕꯗ ꯃꯄꯥꯔꯤ ꯁꯅꯥ ꯌꯣꯏꯔꯪ ꯆꯥꯟ ꯁꯣꯏꯗ꯭ꯔꯦ ꯍꯥꯏꯕ ꯇꯁꯦꯡꯅ ꯈꯪꯂꯗꯨꯅ ꯈꯨꯃꯟ ꯆꯅꯨ ꯁꯪꯒꯣꯏ ꯇꯥꯕꯤ ꯑꯃꯗꯤ ꯁꯪꯒꯣꯏ ꯇꯥꯕꯅ ꯃꯄꯥꯔꯤꯕꯨ ꯁꯣꯏꯗꯅ ꯎꯅꯔꯒꯅꯤ ꯍꯥꯏꯕ ꯋꯥꯈꯜꯗ ꯅꯨꯡꯉꯥꯏꯈꯤ꯫ ꯃꯄꯥꯔꯤꯅ ꯃꯇꯧ ꯀꯔꯝꯅ ꯅꯤꯡꯊꯧ ꯑꯣꯏꯈꯤꯕꯒꯤ ꯋꯥꯔꯤ ꯊꯣꯡ ꯁꯪꯕ ꯑꯅꯤꯒꯤ ꯃꯐꯝꯗꯒꯤ ꯃꯔꯤꯛ ꯆꯨꯝꯅ ꯈꯪꯈꯤꯔꯝꯃꯤ꯫ ꯃꯃꯩꯊꯪꯗ ꯊꯣꯡ ꯁꯪꯕ ꯑꯅꯤꯗꯨꯗ ꯈꯨꯃꯟ ꯆꯅꯨ ꯁꯪꯒꯣꯏ ꯇꯥꯕꯤꯅ ꯍꯥꯏꯔꯛꯏ, "ꯅꯤꯡꯊꯧ ꯃꯅꯥꯏ ꯑꯆꯥꯟꯕ, ꯁꯅꯥꯊꯣꯡꯗ ꯂꯦꯞꯂꯤ ꯑꯩꯈꯣꯏ ꯑꯅꯤ ꯑꯁꯤ ꯅꯤꯡꯊꯧꯕꯨ ꯄꯣꯛꯄ ꯄꯂꯦꯝ ꯄꯟꯊꯧꯅꯤ꯫ ꯅꯈꯣꯏ ꯑꯅꯤꯅ ꯅꯤꯡꯊꯧꯒꯤ ꯁꯅꯥ ꯃꯥꯡꯗ ꯑꯃꯨꯛꯇ ꯄꯥꯎꯗꯝꯂꯨ, ꯃꯍꯥꯛꯄꯨ ꯄꯣꯛꯄ ꯑꯔꯣꯡ ꯁꯪꯒꯣꯏ ꯇꯥꯕ ꯑꯃꯗꯤ ꯈꯨꯃꯟ ꯆꯅꯨ ꯁꯪꯒꯣꯏ ꯇꯥꯕꯤ ꯄꯂꯦꯝ ꯄꯟꯊꯧ ꯑꯅꯤ ꯄꯣꯏꯔꯩ ꯑꯇꯥꯝꯕꯗꯒꯤ ꯊꯨꯡꯂꯔꯦ꯫" ꯌꯥꯋꯥ ꯃꯄꯥꯎ ꯑꯁꯤ ꯇꯥꯕꯗ ꯄꯟꯊꯕ ꯂꯩꯇꯅ ꯅꯤꯡꯊꯧꯒꯤ ꯃꯅꯥꯏ ꯊꯣꯡ ꯁꯪꯕ ꯑꯃ ꯆꯪꯁꯤꯟꯈꯤꯗꯨꯅ ꯅꯤꯡꯊꯧ ꯁꯅꯥ ꯃꯥꯡꯗ ꯄꯥꯎꯗꯝꯂꯨꯔꯦ꯫ ꯅꯤꯡꯊꯧ ꯄꯣꯛꯄꯤ ꯄꯂꯦꯝ ꯄꯟꯊꯧ ꯑꯅꯤ ꯁꯅꯥꯊꯣꯡꯗ ꯊꯨꯡꯂꯔꯦ ꯇꯥꯕꯗ, "ꯊꯨꯅ ꯌꯥꯡꯅ ꯄꯨꯁꯤꯜꯂꯛꯎ" ꯍꯥꯏꯅ ꯁꯅꯥ ꯌꯣꯏꯔꯪ ꯆꯥꯟꯅ ꯁꯤꯟꯇꯥꯛꯈꯔꯦ꯫ ꯁꯅꯥ ꯌꯥꯊꯪ ꯃꯇꯨꯡ ꯏꯟꯅ ꯅꯤꯡꯊꯧꯒꯤ ꯃꯅꯥꯏꯁꯤꯡꯅ ꯈꯨꯃꯟ ꯆꯅꯨ ꯁꯪꯒꯣꯏ ꯇꯥꯕꯤ ꯑꯃꯗꯤ ꯑꯔꯣꯡ ꯁꯪꯒꯣꯏ ꯇꯥꯕ ꯑꯅꯤꯕꯨ ꯁꯅꯥ ꯀꯣꯅꯨꯡ ꯃꯅꯨꯡꯗ ꯄꯨꯁꯤꯜꯂꯛꯂꯦ꯫ ꯁꯤꯈ꯭ꯔꯦ ꯈꯜꯂꯝꯕ ꯃꯆꯥꯅ ꯅꯤꯡꯊꯧ ꯐꯝꯕꯥꯜ ꯇꯣꯡꯂꯝꯕꯗ ꯁꯪꯒꯣꯏ ꯇꯥꯕ, ꯁꯪꯒꯣꯏ ꯇꯥꯕꯤ ꯑꯅꯤꯃꯛ ꯍꯔꯥꯎꯈꯤ꯫ ꯍꯔꯥꯎꯕꯒꯤ ꯉꯝꯈꯩ ꯂꯩꯈꯤꯗ꯭ꯔꯦ꯫ ꯈꯣꯂꯦꯝ ꯄꯟꯊꯧ ꯑꯅꯤꯕꯨ ꯑꯋꯥꯒꯤ ꯅꯤꯡꯊꯧ ꯁꯅꯥ ꯌꯣꯏꯔꯪꯆꯥꯟꯅ ꯃꯅꯥꯏ ꯃꯁꯟꯒ ꯂꯣꯏꯅꯅ ꯍꯔꯥꯎ ꯇꯌꯥꯝꯅ ꯑꯣꯛꯈ꯭ꯔꯦ꯫ ꯑꯋꯥ ꯂꯩꯄꯥꯛꯀꯤ ꯃꯤꯌꯥꯝ ꯄꯨꯝꯅꯃꯛ ꯅꯤꯡꯊꯧ ꯄꯣꯛꯄ ꯈꯣꯂꯦꯝ ꯄꯟꯊꯧ ꯑꯅꯤ ꯐꯪꯖꯕꯗ ꯊꯣꯏꯅ ꯍꯦꯟꯅ ꯍꯔꯥꯎ ꯅꯨꯡꯉꯥꯏꯅꯈ꯭ꯔꯦ꯫ ꯁꯅꯥ ꯁꯪꯒꯥꯏꯅꯨꯡꯗ ꯄꯨꯁꯤꯟꯗꯨꯅ ꯅꯤꯡꯊꯧꯒꯤ ꯃꯅꯥꯏ ꯃꯁꯟꯅ ꯊꯧꯒꯜ ꯇꯧꯗꯨꯅ ꯅꯨꯡꯉꯥꯏ ꯌꯥꯏꯕꯤ ꯃꯔꯥꯡ ꯀꯥꯏꯅ ꯄꯨꯛꯅꯤꯡ ꯃꯔꯥ ꯇꯞꯅ ꯄꯥꯟꯈ꯭ꯔꯦ꯫ ꯑꯁꯣꯝꯗꯅ ꯀꯦꯒꯦ ꯃꯣꯏꯔꯥꯡ ꯂꯩꯄꯥꯛꯀꯤ ꯅꯤꯡꯊꯧ ꯊꯥꯡꯇꯦꯛ ꯁꯨꯡꯅꯥꯏꯕꯒꯤ ꯂꯥꯂꯣꯟ ꯇꯥꯟꯕꯁꯤꯡꯅ ꯑꯔꯣꯡ ꯇꯨꯔꯦꯜ ꯈꯣꯡꯕꯥꯟ ꯆꯤꯉꯨ ꯊꯣꯉꯥꯛ ꯂꯥꯏꯒꯤ ꯂꯝꯗꯝꯗꯒꯤ ꯐꯥꯈꯤꯕ ꯂꯥꯏꯕꯛ ꯆꯥꯎꯕꯤ ꯅꯨꯔꯥ ꯂꯤꯛꯁꯪ ꯁꯥꯐꯕꯤ ꯆꯍꯤ ꯂꯥꯡꯍꯩ ꯀꯨꯝꯁꯤꯡ ꯃꯁꯤꯡ ꯀꯨꯝꯁꯤꯡ 5 ꯆꯨꯞꯅ ꯑꯋꯥꯐꯝ ꯇꯥꯗꯨꯅ ꯂꯩꯔꯝꯃꯤ꯫ ꯃꯩꯇꯩ ꯂꯩꯄꯥꯛꯀꯤ ꯀꯥꯆꯤꯟ ꯀꯣꯌꯥ ꯃꯐꯝ ꯈꯨꯗꯤꯡꯗ ꯊꯨꯡꯅ ꯃꯅꯥꯏ ꯃꯁꯟ ꯊꯥꯗꯣꯛꯇꯨꯅ ꯁꯅꯥ ꯌꯣꯏꯔꯪꯆꯥꯟꯕꯨ ꯊꯤꯕꯗ ꯐꯪꯕ ꯉꯝꯈꯤꯗꯔꯦ꯫ ꯀꯣꯏꯔꯧ ꯌꯥꯏꯐꯕ ꯅꯣꯡꯃꯒꯤ ꯅꯨꯃꯤꯠ ꯑꯃꯗꯤ ꯆꯤꯉꯨ ꯃꯥꯒꯤ ꯅꯣꯡꯗꯝꯈꯣꯟꯅ ꯃꯣꯏꯔꯥꯡ ꯅꯤꯡꯊꯧ ꯊꯥꯡꯇꯦꯛ ꯁꯨꯡꯅꯥꯏꯕ ꯄꯥꯏꯕ ꯅꯨꯡꯗ ꯈꯜꯂꯛꯏ꯫ ꯃꯄꯥꯔꯤ ꯁꯅꯥ ꯌꯣꯏꯔꯪꯆꯥꯟ ꯁꯣꯏꯗꯅꯃꯛꯀꯤ ꯃꯊꯋꯥꯏ ꯃꯥꯡꯂꯝꯂꯒꯅꯤ꯫ ꯃꯆꯥ ꯊꯤꯕ ꯐꯪꯗ꯭ꯔꯕꯅꯤꯅ ꯃꯃꯥ ꯑꯁꯤ ꯊꯥꯗꯣꯛꯈꯤꯕꯅ ꯆꯨꯝꯂꯒꯅꯤ ꯍꯥꯏꯅ ꯈꯜꯂꯛꯏ꯫ ꯑꯗꯨꯒ ꯑꯃꯅ ꯍꯦꯛ ꯊꯥꯗꯣꯛꯈꯤꯕꯗ ꯂꯃꯈꯥꯡꯗ ꯁꯣꯏꯗꯅ ꯁꯤꯖꯈ꯭ꯔꯒꯗꯕꯅꯤ꯫ ꯑꯁꯨꯝꯅ ꯅꯤꯡꯊꯧꯅ ꯈꯜꯂꯗꯨꯅ ꯃꯅꯥꯏꯁꯤꯡ ꯌꯦꯡꯗꯨꯅ ꯊꯥꯡꯇꯦꯛ ꯁꯨꯡꯅꯥꯏꯕ ꯅꯤꯡꯊꯧꯅ ꯂꯤꯛꯁꯪꯅꯨ ꯁꯥꯐꯕꯤꯕꯨ ꯊꯥꯗꯣꯛꯅꯅꯕ ꯁꯅꯥ ꯌꯥꯊꯪ ꯄꯤꯈꯤ꯫ ꯃꯌꯥꯝ ꯈ꯭ꯋꯥꯏ ꯄꯨꯝꯅꯃꯛꯅ ꯑꯩꯒꯤ ꯚꯤꯗꯤꯑꯣ ꯕ꯭ꯂꯣꯒ ꯑꯁꯤꯕꯨ ꯂꯥꯏꯛ, ꯁꯦꯌꯔ ꯑꯃꯁꯨꯡ ꯀꯃꯦꯟ ꯇꯧꯕꯤꯌꯨ꯫ ꯃꯌꯥꯝꯅ ꯑꯩꯒꯤ ꯌꯨꯇꯨꯕ ꯆꯦꯅꯦꯜ ꯑꯁꯤꯕꯨ ꯍꯟꯅ ꯍꯟꯅ ꯁꯦꯌꯔ ꯇꯧꯕꯤꯌꯨ꯫ ꯅꯤꯡꯊꯧꯒꯤ ꯌꯥꯊꯪ ꯃꯇꯨꯡ ꯏꯟꯅ ꯂꯤꯛꯁꯪꯅꯨ ꯁꯥꯐꯕꯤ ꯆꯍꯤ ꯀꯨꯝꯁꯤꯡ ꯂꯥꯡꯍꯩ 5ꯒꯤ ꯃꯇꯨꯡꯗ ꯑꯋꯥ ꯁꯪꯂꯦꯟ ꯅꯨꯡꯗꯒꯤ ꯊꯥꯗꯣꯛꯄꯤꯔꯛꯂꯦ꯫ ꯃꯇꯝ ꯁꯥꯡꯅ ꯑꯋꯥ ꯁꯪꯂꯦꯟꯅꯨꯡꯗ ꯑꯋꯥꯕ ꯈꯥꯡꯗꯨꯅ ꯃꯄꯥꯔꯤ ꯁꯅꯥ ꯌꯣꯏꯔꯪꯆꯥꯟꯒꯤ ꯋꯥꯈꯜꯗ ꯑꯉꯥꯎꯕꯤ ꯃꯥꯜꯂꯕꯤꯅꯤ꯫ ꯊꯪꯒꯥꯜ ꯆꯅꯨ ꯂꯤꯛꯁꯪ ꯁꯥꯐꯕꯤ, ꯑꯃꯣꯠꯄ ꯁꯦꯒꯥꯏꯔꯕ ꯆꯔꯩꯅ ꯐꯤꯁꯦꯠꯅꯔꯕꯤ, ꯆꯥꯔꯛ ꯊꯛꯂꯛꯇꯕꯅ ꯁꯔꯨꯕꯨ ꯎꯟꯁꯥꯇꯅ ꯀꯨꯞꯂꯕꯤ, ꯃꯁꯝ ꯃꯅꯥ ꯏꯐꯥ ꯐꯥ, ꯍꯥꯃꯨꯛ ꯍꯅꯥꯏ ꯏꯇꯩ ꯇꯩ, ꯃꯄꯥꯔꯤꯒꯤ ꯃꯥꯔ ꯈꯣꯡꯒꯨꯜ ꯂꯤꯔꯛꯂꯦ꯫ ꯆꯍꯤ 75ꯒꯤ ꯃꯃꯥꯡꯗ ꯃꯄꯥꯔꯤ ꯁꯅꯥ ꯌꯣꯏꯔꯪꯆꯥꯟꯕꯨ ꯍꯤ ꯇꯣꯡꯗꯨꯅ ꯂꯥꯟꯊꯣꯛꯄꯤꯈꯤꯕ ꯑꯔꯣꯡ ꯈꯣꯡꯕꯥꯟ ꯇꯝꯅ ꯂꯥꯛꯂꯝꯃꯤ ꯏꯋꯥꯡꯃ ꯂꯥꯟꯊꯣꯛꯇꯨꯅ ꯈꯨꯃꯟ ꯆꯅꯨ ꯁꯪꯒꯣꯏ ꯇꯥꯕꯤꯒꯤ ꯃꯔꯥꯟꯌꯥꯏꯗ ꯊꯨꯡꯂꯔꯦ꯫ ꯌꯨꯝ ꯑꯃꯗꯤ ꯃꯤ ꯀꯅꯥ ꯑꯃꯠꯇ ꯂꯩꯔꯝꯗ꯭ꯔꯦ꯫ ꯌꯨꯝ ꯑꯗꯨꯗꯤ ꯃꯤ ꯀꯅꯥ ꯑꯃꯠꯇ ꯂꯩꯔꯝꯗ꯭ꯔꯦ꯫ ꯂꯩꯀꯥꯏ ꯑꯗꯨꯗ ꯂꯩꯔꯤꯕ ꯃꯤꯑꯣꯏꯁꯤꯡꯗ ꯄꯥꯎ ꯍꯪꯂꯨꯕ ꯃꯇꯝꯗ ꯀꯅꯥ ꯑꯃꯠꯇꯅ ꯈꯪꯏ ꯍꯥꯏꯔꯛꯈꯤꯗ꯭ꯔꯦ꯫ ꯃꯄꯥꯔꯤ ꯁꯅꯥ ꯌꯣꯏꯔꯪꯆꯥꯟꯒꯤ ꯃꯄꯥꯎ ꯇꯥꯕ ꯐꯪꯈꯤꯗ꯭ꯔꯦ꯫ ꯆꯪꯐꯝ ꯇꯧꯐꯝ ꯈꯪꯗ꯭ꯔꯕꯤ ꯅꯨꯔꯥ ꯂꯥꯏꯕꯛ ꯆꯥꯎꯕꯤ ꯂꯤꯛꯁꯪ ꯁꯥꯐꯕꯤ ꯑꯉꯥꯎꯕꯤꯒꯤ ꯃꯇꯧꯒꯨꯝ ꯂꯝꯂꯦꯟ ꯀꯪꯂꯥ ꯃꯥꯏꯀꯩꯔꯣꯝꯗ ꯑꯣꯜꯂꯒ ꯃꯁꯥꯕꯤ ꯏꯕꯨꯡꯉꯣ ꯌꯣꯏꯔꯦꯟ ꯁꯅꯥ ꯄꯨꯡ ꯃꯌꯣꯟꯗ ꯄꯥꯟꯊꯔꯤꯕ ꯆꯤꯉꯨ ꯄꯥꯈꯪꯕ ꯀꯧꯗꯨꯅ ꯀꯞꯂꯛꯂꯦ꯫ ꯏꯁꯥꯕꯤ ꯏꯕꯨꯡꯉꯣ ꯄꯥꯟꯊꯔꯤꯕ ꯂꯥꯏꯅꯤꯡꯊꯧ, ꯅꯅꯥꯎ ꯂꯥꯏꯕꯛ ꯊꯤꯕꯤꯅ ꯋꯥꯔꯤꯕ ꯑꯁꯤꯕꯨ ꯎꯕꯤꯗ꯭ꯔꯕ꯭ꯔꯅꯦ? ꯅꯍꯥꯛꯅ ꯑꯁꯦꯡꯕ ꯈꯣꯌꯨꯝ ꯂꯥꯏ ꯑꯣꯏꯔꯕꯗꯤ ꯅꯅꯥꯎꯒꯤ ꯌꯥꯏꯕꯤ ꯑꯁꯤ ꯂꯧꯕꯤꯔꯔꯣ, ꯄꯨꯕ ꯉꯝꯂꯛꯇ꯭ꯔꯦ ꯊꯋꯥꯏ ꯑꯁꯤ꯫ ꯅꯍꯥꯛꯇꯤ ꯃꯩꯇꯩ ꯁꯅꯥ ꯂꯩꯄꯥꯛꯀꯤ ꯅꯤꯡꯊꯧ ꯑꯣꯏꯔꯤ ꯍꯥꯏꯕ ꯇꯥꯏ꯫ ꯅꯤꯡꯊꯧ ꯑꯃꯒꯤ ꯇꯥꯔꯣꯏꯕꯨ ꯑꯁꯨꯛ ꯌꯥꯝꯅ ꯋꯥꯍꯟꯕ ꯑꯁꯤꯕꯨ ꯅꯤꯡꯊꯧ ꯑꯃꯒꯤ ꯁꯥꯖꯠ ꯑꯣꯏꯔꯕ꯭ꯔꯅꯦ, ꯂꯥꯏꯅꯤꯡꯊꯧ? ꯈꯣꯌꯨꯝ ꯂꯥꯏꯅꯤꯁꯨ ꯇꯥꯛꯄꯤꯔꯝꯃꯤ꯫ ꯆꯤꯉꯨ ꯐꯠꯇꯕ ꯑꯣꯏꯕꯅ ꯇꯥꯏꯕꯪꯆꯥꯁꯤꯡꯅ ꯑꯋꯥꯕ ꯈꯨꯗꯣꯡꯊꯤꯕꯗ ꯇꯥꯍꯜꯂꯒ ꯑꯋꯥꯕꯒꯤ ꯇꯦꯟꯊꯥꯈꯣꯜ, ꯀꯥꯏꯅꯕꯒꯤ ꯃꯤꯀꯞ ꯃꯤꯔꯥꯎꯈꯣꯜ ꯇꯥꯔꯒ ꯈꯣꯌꯨꯝ ꯅꯪꯕꯨ ꯅꯨꯡꯉꯥꯏꯔꯤꯕ꯭ꯔꯅꯦ? ꯃꯅꯤꯡ ꯃꯃꯥꯡ ꯀꯛꯊꯠꯂꯕ ꯌꯥꯡꯒꯧ ꯇꯤꯟꯊ꯭ꯔꯣꯛꯅ ꯃꯩꯆꯥꯛ ꯈꯥꯡꯕ ꯉꯝꯗ꯭ꯔꯗꯨꯅ ꯃꯥꯂꯦꯝ ꯂꯩꯃꯥꯏ ꯊꯛꯇ ꯇꯣꯡꯅ ꯐꯟꯅ ꯂꯩꯕꯒꯨꯝ ꯂꯥꯏꯕꯛ ꯆꯥꯎꯕꯤ ꯅꯨꯔꯥ ꯂꯤꯛꯁꯪ ꯁꯥꯐꯕꯤ ꯑꯣꯟꯅ ꯊꯣꯏꯅ ꯀꯞꯇꯨꯅ ꯇꯦꯡꯊꯥꯔꯛꯏ꯫ ꯄꯥꯔꯤ ꯑꯃꯇꯪ ꯁꯥꯠꯆꯕꯁꯨ ꯁꯤꯡꯉꯦꯟ ꯑꯔꯦꯝꯕꯗ ꯂꯩꯔꯥꯡ ꯑꯇꯤꯉꯥ ꯑꯣꯏꯔꯦꯗꯣ꯫ ꯄꯥꯔꯤ ꯏꯕꯨꯡꯉꯣ ꯁꯅꯥ ꯌꯣꯏꯔꯪꯆꯥꯟ, ꯅꯍꯥꯛꯄꯨ ꯀꯩꯗ ꯂꯩꯕꯒꯦ? ꯏꯃꯥꯅ ꯀꯧꯔꯤꯕ ꯑꯁꯤ ꯇꯥꯔꯕꯗꯤ ꯍꯥꯎ ꯍꯥꯏꯅ ꯄꯥꯎꯈꯨꯝꯗꯨꯅ ꯏꯃꯥꯒꯤ ꯃꯥꯡꯗ ꯑꯃꯨꯛꯇꯗꯤ ꯂꯦꯞꯂꯔꯣꯒꯕ ꯌꯣꯏꯔꯪꯆꯥꯟ꯫ ꯃꯥꯂꯦꯝ ꯇꯥꯏꯕꯪꯄꯥꯜ ꯑꯁꯤꯗ ꯏꯆꯥꯕꯨ ꯍꯤꯡꯗꯨꯅ ꯂꯩꯔꯝꯈꯤꯒꯗ꯭ꯔꯥ ꯂꯩꯔꯝꯂꯔꯣꯏꯗ꯭ꯔꯥ ꯏꯃꯥꯅ ꯈꯪꯕ ꯉꯝꯗ꯭ꯔꯦ꯫ ꯏꯃꯥꯗꯤ ꯑꯣꯟꯊꯣꯛꯅ ꯋꯥꯔꯦꯗ ꯄꯥꯔꯤ ꯏꯕꯨꯡꯉꯣ ꯅꯨꯡꯁꯤꯕ, ꯍꯦ ꯅꯣꯡꯗꯝꯕ ꯀꯧꯕ ꯂꯥꯏ꯫ ꯂꯥꯏꯕꯛ ꯆꯥꯎꯕꯤ ꯅꯃꯣꯝ ꯑꯣꯏꯕꯤ ꯑꯩꯍꯥꯛꯅ ꯅꯍꯥꯟꯃꯨꯛꯀꯤ ꯃꯄꯣꯛꯇ ꯐꯠꯇꯕ ꯊꯕꯛ ꯀꯌꯥꯝ ꯇꯧꯔꯛꯇꯨꯅ ꯍꯟꯗꯛꯃꯨꯛꯀꯤ ꯃꯄꯣꯛ ꯂꯥꯡꯑꯣꯟꯁꯤꯗ ꯑꯁꯨꯛ ꯊꯤꯅ ꯑꯩꯕꯨ ꯂꯥꯛꯅꯕꯤꯔꯤꯕꯅꯣꯅꯦ? ꯆꯤꯉꯨ ꯁꯤꯗꯕ ꯄꯂꯦꯝ ꯄꯟꯊꯧ ꯀꯥꯏꯅꯔꯦ, ꯏꯊꯥꯅꯨꯡꯗꯒꯤ ꯏꯆꯥ ꯁꯦꯠꯅꯔꯦ꯫ ꯃꯁꯤꯗꯒꯤ ꯍꯦꯟꯗꯣꯛꯄ ꯑꯇꯣꯞꯄ ꯑꯋꯥꯕ ꯑꯃ ꯑꯃꯨꯛ ꯂꯩꯔꯤꯕ꯭ꯔꯅꯦ ꯅꯣꯡꯗꯝꯕ? ꯏꯃꯥ ꯂꯩꯃꯔꯦꯟ ꯁꯤꯗꯕꯤ, ꯅꯍꯥꯛꯇꯤ ꯄꯨꯝꯅꯃꯛꯀꯤ ꯃꯃꯥꯅꯤ ꯍꯥꯏꯕꯗꯥꯏꯅꯦ? ꯅꯃꯣꯝ ꯑꯣꯏꯕꯤ ꯑꯩꯍꯥꯛꯅ ꯑꯁꯨꯛ ꯌꯥꯝꯅ ꯋꯥꯔꯤꯕ ꯑꯁꯤꯕꯨ ꯎꯕꯤꯗ꯭ꯔꯕ꯭ꯔꯅꯦ ꯏꯃꯥ? ꯀꯣꯔꯧ ꯅꯣꯡꯗꯣꯜ ꯊꯛꯇꯒꯤ ꯂꯩꯆꯤꯜ ꯀꯣꯃꯥꯏ ꯍꯥꯡꯗꯣꯛꯇꯨꯅ ꯅꯃꯣꯝꯕꯨ ꯂꯧꯕꯤꯔꯔꯣꯒꯕ? ꯑꯄꯣꯛꯄꯤ ꯑꯁꯨꯝꯅ ꯀꯞꯄ ꯃꯈꯩ ꯀꯞꯂꯝꯂꯒ ꯂꯤꯛꯁꯪ ꯁꯥꯐꯕꯤ ꯑꯔꯣꯡ ꯇꯨꯔꯦꯜ ꯈꯣꯡꯕꯥꯟꯒꯤ ꯃꯥꯂꯦꯝ ꯂꯩꯃꯥꯏ ꯊꯛꯇ ꯋꯥꯟꯊꯗꯨꯅ ꯑꯁꯤꯕꯒꯨꯝ ꯇꯥꯈ꯭ꯔꯦ꯫ ꯃꯩꯇꯩ ꯁꯅꯥ ꯂꯩꯄꯥꯛꯀꯤ ꯌꯣꯏꯔꯦꯟ ꯀꯪꯂꯥ ꯄꯨꯡ ꯃꯌꯣꯟꯗ ꯄꯥꯟꯐꯔꯤꯕ ꯆꯤꯉꯨ ꯄꯥꯈꯪꯕ ꯃꯁꯥꯅꯧꯒꯤ ꯃꯇꯧ ꯌꯦꯡꯕ ꯉꯝꯂꯛꯇ꯭ꯔ ꯃꯥꯜꯂꯦ꯫ ꯋꯥꯡꯂꯦꯟ ꯃꯤꯀꯨꯞ ꯑꯃꯒꯤ ꯃꯅꯨꯡꯗ ꯍꯥꯎꯕꯤ ꯆꯅꯨ ꯂꯤꯛꯁꯪꯅꯨꯒꯤ ꯃꯅꯥꯛꯇ ꯊꯨꯡꯂꯔꯦ꯫ ꯃꯥꯂꯦꯝ ꯂꯩꯃꯥꯏ ꯊꯛꯇꯒꯤ ꯃꯁꯥꯅꯧꯕꯨ ꯀꯣꯟꯈꯠꯂꯦ꯫ ꯊꯣꯠ ꯃꯦꯡꯂꯕ ꯆꯤꯉꯨꯒꯤ ꯁꯥꯃꯨ ꯃꯈꯨꯠꯅ ꯇꯞꯅ ꯇꯞꯅ ꯅꯥꯟꯗꯨꯅ ꯃꯁꯥꯅꯧꯕꯨ ꯀꯧꯔꯛꯏ꯫ "ꯏꯁꯥꯅꯧ ꯂꯤꯛꯁꯪꯅꯨ ꯁꯥꯐꯕꯤ, ꯈꯣꯝꯂꯦꯟ ꯃꯤꯀꯞ ꯊꯣꯛꯂꯣ, ꯅꯌꯨ ꯁꯤꯗꯕ ꯄꯥꯈꯪꯕ ꯑꯩꯍꯥꯛ ꯂꯥꯛꯂꯦ꯫" ꯆꯤꯉꯨꯒꯤ ꯊꯧꯖꯥꯜ ꯐꯪꯂꯕꯗ ꯅꯨꯔꯥ ꯂꯥꯏꯕꯛ ꯆꯥꯎꯕꯤ ꯃꯃꯤꯠ ꯄꯥꯡꯊꯣꯛꯂꯛꯂꯦ꯫ ꯃꯄꯥꯒꯤ ꯏꯕꯨꯡꯉꯣ ꯃꯁꯥꯕꯤ ꯏꯕꯨꯡꯉꯣ ꯆꯤꯡꯉꯨ ꯄꯥꯈꯪꯕ ꯎꯕꯗ ꯄꯨꯛꯅꯤꯡ ꯅꯨꯡꯁꯤꯔꯨꯔ ꯃꯥꯜꯂꯦ, ꯍꯤꯛꯅ ꯍꯤꯛꯅ ꯀꯞꯈ꯭ꯔꯦ꯫ ꯆꯤꯡꯉꯨ ꯂꯥꯏ ꯑꯣꯏꯕ ꯃꯁꯥꯕꯤ ꯏꯕꯨꯡꯉꯣ ꯄꯥꯈꯪꯕꯅ ꯈꯣꯏꯊꯨꯝꯅꯔꯕ ꯌꯥꯋꯥꯅ ꯅꯨꯡꯁꯤ ꯄꯥꯎꯃꯤꯟꯅꯔꯛꯏ꯫ ꯏꯁꯥꯅꯧ ꯏꯕꯦꯝꯃ ꯄꯥꯏꯃ ꯂꯧꯁꯤꯡ ꯃꯥꯡꯗꯨꯅ ꯅꯨꯡꯕ꯭ꯔꯪ ꯅꯨꯡꯁꯥ ꯌꯥꯏꯔꯒꯅꯨ꯫ ꯎꯟꯕꯤ ꯄꯨꯛꯅꯤꯡ ꯄꯦꯟꯅ ꯄꯨꯛꯅꯤꯡ ꯁꯦꯜꯂꯣꯏ ꯅꯤꯛꯇꯅ ꯇꯥꯔꯣ, ꯆꯤꯡꯉꯨ ꯑꯣꯏꯕ ꯑꯩꯍꯥꯛꯀꯤ ꯈꯣꯌꯨꯝ ꯄꯥꯎꯇꯥꯛꯂꯝꯂꯒꯦ꯫ ꯍꯧꯖꯤꯛꯇꯤ ꯅꯍꯥꯛꯀꯤ ꯑꯋꯥꯕꯒꯤ ꯃꯇꯝ ꯂꯣꯏꯈ꯭ꯔꯦ, ꯅꯨꯡꯉꯥꯏꯕꯒꯤ ꯃꯇꯝ ꯂꯥꯛꯂꯒꯅꯤ꯫ ꯅꯍꯥꯛ ꯑꯩꯕꯨ ꯑꯃꯨꯛ ꯍꯟꯅ ꯋꯥꯔꯧꯔꯒꯅꯨ꯫ ꯃꯁꯥꯕꯤꯒꯤ ꯊꯧꯖꯥꯜꯒꯤ ꯋꯥꯍꯩ ꯇꯥꯕꯗ ꯅꯨꯔꯥ ꯂꯥꯏꯕꯛ ꯆꯥꯎꯕꯤ ꯂꯤꯛꯁꯪ ꯁꯥꯐꯕꯤ ꯁꯥꯃ ꯄꯥꯡꯒꯜ ꯀꯟꯈ꯭ꯔꯦ, ꯄꯥꯏꯃ ꯋꯥꯈꯜ ꯂꯥꯛꯈ꯭ꯔꯦ꯫ ꯀꯔꯤꯒꯨꯝꯕꯗ ꯃꯌꯥꯝꯅ ꯍꯥꯏꯅꯤꯡꯕ, ꯍꯪꯅꯤꯡꯕ, ꯈꯪꯅꯤꯡꯕ ꯂꯩꯕꯤꯔꯕꯁꯨ ꯀꯃꯦꯟ ꯇꯧꯕꯤꯔꯛꯄ ꯌꯥꯒꯅꯤ꯫ ꯑꯗꯨꯒ ꯀꯔꯤꯒꯨꯝꯕ ꯃꯇꯥꯡꯗ ꯌꯥꯝꯅ ꯑꯔꯨꯕ, ꯃꯌꯥꯝꯗ ꯈꯪꯍꯟꯅꯤꯡꯗꯕ ꯋꯥꯐꯝ ꯂꯩꯕꯤꯔꯕꯗꯤ ꯃꯌꯥꯝꯅ ꯑꯩꯒꯤ FBꯗ ꯑꯣꯏꯅ ꯃꯦꯁꯦꯖ ꯇꯧꯕꯤꯔꯛꯄ ꯌꯥꯒꯅꯤ꯫ ꯃꯌꯥꯝꯒꯤ ꯄ꯭ꯔꯥꯏꯚꯦꯁꯤꯒꯤ ꯃꯃꯜ ꯑꯩꯅ ꯊꯝꯖꯒꯅꯤ꯫ ꯑꯩꯒꯤ FBꯒꯤ ꯂꯤꯡꯛ ꯚꯤꯗꯤꯑꯣ ꯑꯁꯤꯒꯤ ꯗꯤꯁꯀ꯭ꯔꯤꯞꯁꯟꯗ ꯍꯥꯞꯆꯈ꯭ꯔꯕꯅꯤ꯫ ꯃꯈꯨꯠ ꯂꯣꯟꯅꯗꯨꯅ ꯃꯌꯨ ꯁꯤꯗꯕꯒꯤ ꯃꯐꯝꯗ ꯀꯞꯅ ꯀꯞꯅ ꯍꯪꯒꯠꯆꯔꯛꯏ, "ꯇꯥꯛꯄꯤꯌꯨ ꯂꯥꯏꯅꯤꯡꯊꯧ, ꯅꯅꯥꯏ ꯅꯨꯄꯤ ꯀꯔꯤ ꯇꯧꯖꯧ ꯍꯥꯏꯕꯒꯦ?" "ꯀꯞꯄ ꯇꯣꯛꯂꯣ ꯏꯁꯥꯅꯧ, ꯍꯧꯖꯤꯛꯇꯤ ꯀꯞꯄꯒꯤ ꯃꯇꯝ ꯂꯣꯏꯈ꯭ꯔꯦ, ꯅꯣꯛꯄꯒꯤ ꯃꯇꯝ ꯂꯥꯛꯂꯕꯅꯤ꯫ ꯑꯋꯥꯡ ꯂꯥꯏꯒꯤ ꯃꯁꯥꯏꯒꯣꯟ, ꯀꯕꯣ ꯂꯝꯗꯝ ꯂꯝꯅꯨꯡꯁꯤ, ꯂꯝꯂꯦꯟ ꯑꯋꯥꯒꯤ ꯃꯟꯗꯂꯦ ꯀꯣꯅꯨꯡꯗ ꯅꯄꯥꯒꯤ ꯁꯅꯥ ꯌꯣꯏꯔꯪꯆꯥ ꯅꯤꯡꯊꯧ ꯑꯣꯏꯅ ꯄꯥꯟꯈ꯭ꯔꯦꯗꯣ꯫ ꯄꯥꯔꯤ ꯃꯥꯒꯤ ꯃꯅꯥꯛꯇ ꯂꯤꯛꯁꯪ ꯅꯍꯥꯛ ꯆꯠꯂꯒꯗꯕꯅꯤ꯫ ꯅꯤꯡꯊꯦꯝ ꯃꯃꯥ ꯑꯣꯏꯗꯨꯅ ꯑꯍꯥꯎ ꯃꯊꯦꯜ ꯂꯨꯀꯣꯏꯒꯤ ꯇꯔꯥ ꯆꯤꯟꯗꯝꯅꯗꯨꯅ ꯅꯅꯥꯏ ꯅꯁꯟꯒ ꯂꯣꯏꯅꯅ ꯑꯋꯥꯒꯤ ꯀꯣꯅꯨꯡꯗ ꯍꯔꯥꯎ ꯃꯤꯅꯣꯛ ꯇꯝꯅ ꯄꯥꯜꯂꯨꯔꯒꯗꯕꯅꯤ꯫" ꯑꯁꯨꯝ ꯍꯥꯏꯗꯨꯅ ꯆꯤꯉꯨꯅ ꯄꯨꯛꯊꯦꯝ ꯅꯥꯎꯊꯦꯝꯕꯤꯔꯦ꯫ ꯅꯨꯔꯥ ꯂꯤꯛꯁꯪ ꯁꯥꯐꯕꯤ ꯃꯄꯥꯔꯤꯕꯨ ꯍꯤꯡꯂꯤ ꯍꯥꯏꯕ ꯇꯥꯕꯗ ꯊꯃꯣꯏꯗ ꯅꯨꯡꯉꯥꯏꯕ ꯈꯖꯤꯛꯇꯪ ꯐꯥꯎꯕꯒꯨꯝ ꯇꯧꯈꯤ꯫ ꯃꯗꯨꯃꯛꯅ ꯅꯨꯔꯥꯒꯤ ꯑꯋꯥꯕ ꯑꯗꯨ ꯄꯨꯡꯀꯣꯛ ꯀꯣꯛꯂꯕ꯭ꯔꯥ ꯍꯥꯏꯕꯗꯤ ꯀꯣꯛꯄ ꯉꯝꯗꯦ꯫ ꯏꯃꯥꯒꯤ ꯏꯕꯨꯡꯉꯣ ꯁꯅꯥ ꯌꯣꯏꯔꯪꯆꯥꯟꯅ ꯑꯋꯥꯒꯤ ꯅꯤꯡꯊꯧ ꯑꯣꯏꯔꯦ ꯍꯥꯏꯕꯁꯤ ꯅꯅꯥꯏꯕꯨꯗꯤ ꯀꯔꯝꯅ ꯊꯥꯖꯕ ꯉꯝꯒꯅꯤ? ꯃꯍꯥꯛ ꯁꯣꯏꯗꯅ ꯀꯦꯒꯦ ꯃꯣꯏꯔꯥꯡ ꯅꯤꯡꯊꯧꯒꯤ ꯂꯥꯂꯣꯏ ꯇꯝꯕꯁꯤꯡꯅ ꯃꯊꯋꯥꯏ ꯂꯧꯔꯝꯂꯒꯅꯤ꯫ ꯃꯪꯂꯥꯟꯒꯨꯝꯕ ꯋꯥꯐꯝ ꯑꯗꯨ ꯇꯥꯛꯄꯤꯗꯨꯅ ꯅꯅꯥꯏ ꯅꯨꯄꯤꯕꯨ ꯀꯔꯦꯝꯅꯕꯤꯒꯅꯨ ꯂꯥꯏꯅꯤꯡꯊꯧ꯫ ꯀꯔꯦꯝꯅꯕ ꯅꯠꯇꯦ ꯁꯥꯐꯕꯤ, ꯃꯤꯀꯨꯞ ꯈꯔꯒꯤ ꯃꯅꯨꯡꯗ ꯅꯍꯥꯛ ꯅꯆꯥ ꯅꯤꯡꯊꯧ ꯁꯣꯏꯗꯅ ꯎꯕ ꯐꯪꯂꯒꯅꯤ꯫ ꯑꯩ ꯆꯠꯂꯒꯦ, ꯅꯪ ꯂꯩꯍꯧꯔꯣ꯫ ꯃꯇꯝ ꯀꯨꯏꯅ ꯃꯐꯝ ꯑꯁꯤꯗ ꯂꯩꯕ ꯌꯥꯗ꯭ꯔꯦ꯫ ꯑꯁꯨꯝꯅ ꯄꯥꯎꯃꯦꯟꯂꯝꯂꯒ ꯆꯤꯡꯍꯨ ꯄꯥꯈꯪꯕ ꯃꯐꯝ ꯈꯪꯍꯧꯗꯅ ꯃꯥꯡꯈ꯭ꯔꯦ꯫ ꯂꯤꯛꯁꯪꯅꯨ ꯁꯥꯐꯕꯤ, ꯃꯤꯠꯅ ꯀꯨꯞꯄ ꯑꯃꯒꯤ ꯃꯅꯨꯡꯗ ꯃꯐꯝ ꯃꯔꯥꯡ ꯈꯪꯍꯧꯗꯅ ꯑꯋꯥ ꯂꯩꯄꯥꯛꯀꯤ ꯃꯟꯗꯂꯦ ꯀꯣꯅꯨꯡꯒꯤ ꯅꯣꯡꯄꯣꯛ ꯊꯪꯕ ꯁꯅꯥꯊꯣꯡꯗ ꯂꯦꯞꯇꯨꯅ ꯂꯩꯔꯝꯂꯦ꯫ ꯏꯔꯪ ꯂꯪꯕ, ꯄꯨꯡꯉꯧ ꯉꯧꯕ ꯐꯨꯔꯥ ꯗꯣꯂꯥꯟꯁꯤꯡ ꯑꯗꯨ ꯎꯔꯨꯕꯗ ꯂꯤꯛꯁꯪꯅꯨ ꯉꯛꯄꯗ ꯈꯝ ꯊꯦꯡꯂꯝꯃꯤ꯫ ꯂꯩꯅ ꯂꯩꯅ ꯑꯁꯨꯝ ꯌꯦꯡꯂꯛꯄꯗ ꯊꯣꯡ ꯁꯪꯕ ꯇꯝꯕ ꯅꯨꯄꯥ ꯑꯅꯤ ꯂꯦꯞꯇꯨꯅ ꯂꯩꯔꯝꯕ ꯑꯗꯨ ꯂꯤꯛꯁꯪꯅꯨꯅ ꯎꯔꯝꯃꯤ꯫ ꯆꯪꯉꯛꯅꯕꯒꯤ ꯋꯥꯈꯜꯗ ꯀꯅꯤꯛꯄ ꯈꯣꯟꯖꯦꯜꯅ ꯊꯣꯡ ꯁꯪꯕꯁꯤꯡꯒꯤ ꯃꯐꯝꯗ ꯅꯨꯔꯥ ꯂꯥꯏꯄꯛ ꯆꯥꯎꯕꯤꯅ ꯋꯥꯍꯪꯖꯔꯛꯏ, "ꯄꯥꯔꯤ ꯃꯥꯟꯕ ꯅꯈꯣꯏ ꯑꯅꯤꯕꯨ ꯂꯝꯗꯝ ꯑꯁꯤꯕꯨ ꯑꯋꯥ ꯅꯠꯇꯕ꯭ꯔꯥ? ꯃꯐꯝ ꯑꯁꯤꯅ ꯁꯅꯥ ꯀꯣꯅꯨꯡꯒꯤ ꯁꯅꯥꯊꯣꯡ ꯅꯠꯇꯕ꯭ꯔꯥ? ꯑꯋꯥꯗ ꯍꯧꯖꯤꯛ ꯄꯥꯜꯂꯤꯕ ꯅꯤꯡꯊꯧꯒꯤ ꯃꯃꯤꯡ ꯀꯔꯤ ꯀꯧꯕꯒꯦ? ꯏꯃꯥꯗ ꯑꯃꯨꯛꯇ ꯍꯥꯏꯕꯤꯌꯨ꯫" "ꯃꯥꯅꯤ ꯏꯃꯥ, ꯑꯁꯤ ꯑꯋꯥ ꯂꯩꯄꯥꯛꯅꯤ, ꯂꯩꯄꯥꯛꯀꯤ ꯁꯅꯥ ꯀꯣꯅꯨꯡꯅꯤ꯫ ꯑꯩꯈꯣꯏꯒꯤ ꯏꯅꯤꯡꯊꯧꯒꯤ ꯀꯣꯂꯣꯏ ꯃꯤꯡꯂꯦꯟꯗꯤ ꯌꯥꯝꯅ ꯐꯖꯩ꯫ ꯂꯥꯏꯅ ꯄꯨꯕꯤꯔꯛꯄ ꯅꯤꯡꯊꯧꯅꯤ, ꯃꯇꯤꯛ ꯃꯌꯥꯏ ꯂꯩꯕ ꯁꯅꯥ ꯌꯣꯏꯔꯪꯆꯥꯟ ꯀꯧꯏ꯫ ꯑꯗꯨ ꯑꯣꯏꯔꯕꯗꯤ ꯅꯤꯡꯊꯧ ꯃꯅꯥꯏ ꯑꯆꯥꯟꯕ ꯄꯥꯔꯤ ꯃꯥꯟꯕ ꯅꯈꯣꯏꯅ ꯅꯨꯡꯁꯤꯕꯤꯗꯨꯅ ꯏꯃꯥꯒꯤ ꯋꯥꯐꯝ ꯑꯁꯤ ꯑꯃꯨꯛꯇ ꯇꯥꯕꯤꯌꯨ꯫ ꯏꯃꯥꯕꯨ ꯅꯨꯡꯁꯤꯕꯤꯗꯨꯅ ꯅꯤꯡꯊꯧ ꯁꯅꯥ ꯃꯥꯡꯗ ꯑꯃꯨꯛꯇꯪꯗꯤ ꯄꯥꯎꯗꯝꯂꯨ꯫ ꯅꯤꯡꯊꯧ ꯄꯣꯛꯄꯤ ꯄꯂꯦꯝ ꯃꯃꯥ ꯁꯅꯥꯊꯣꯡꯗ ꯂꯥꯛꯇꯨꯅ ꯂꯩꯔꯔꯦ ꯍꯥꯏꯅ꯫" ꯅꯨꯔꯥ ꯂꯥꯏꯄꯛ ꯆꯥꯎꯕꯤ ꯂꯤꯛꯁꯪꯅꯨꯒꯤ ꯃꯄꯥꯎ ꯇꯥꯕꯗ ꯈꯣꯡꯉꯥꯛꯄ ꯑꯅꯤ ꯑꯗꯨ ꯉꯛꯄꯗ ꯈꯝ ꯊꯦꯡꯈ꯭ꯔꯦ꯫ "ꯏꯃꯥ, ꯅꯍꯥꯛꯇꯤ ꯌꯦꯡꯕꯗ ꯁꯔꯨ ꯄꯣꯂꯥꯡ ꯑꯣꯏꯅ ꯎꯔꯦ, ꯑꯉꯥꯎꯕꯤꯁꯨ ꯃꯥꯜꯂꯦ꯫ ꯈꯣꯌꯨꯝ ꯂꯥꯏꯔꯦꯝꯕꯤꯔꯥ ꯇꯥꯏꯄꯪꯃꯤꯔꯥ ꯆꯤꯡꯅꯔꯦ꯫ ꯆꯦꯡꯂꯧ ꯁꯛꯇꯝ ꯑꯗꯨ ꯑꯀꯤꯕꯒꯤ ꯃꯁꯛ ꯑꯣꯏꯔꯦ꯫ ꯑꯗꯨꯕꯨ ꯉꯥꯡꯊꯣꯔꯛꯄ ꯌꯥꯋꯥꯗꯤ ꯑꯣꯟꯊꯣꯛꯅꯁꯨ ꯅꯨꯡꯁꯤꯈꯔꯦ꯫ ꯅꯤꯡꯊꯧ ꯄꯣꯛꯄꯤ ꯄꯂꯦꯝꯅꯤ ꯍꯥꯏꯕ ꯑꯁꯤ ꯀꯔꯝꯅꯕꯨ ꯅꯤꯡꯊꯧꯗ ꯍꯪꯒꯠꯂꯨꯒꯅꯤ? ꯍꯧꯖꯤꯛ ꯍꯧꯖꯤꯛ ꯁꯅꯥ ꯀꯣꯅꯨꯡꯗ ꯅꯤꯡꯊꯧꯕꯨ ꯄꯣꯛꯄ ꯄꯂꯦꯝ ꯄꯟꯊꯧ ꯑꯅꯤ ꯁꯨꯅ ꯂꯩꯔꯤꯗꯣ ꯀꯔꯝꯅ ꯏꯅꯤꯡꯊꯧ ꯁꯅꯥ ꯅꯥꯀꯣꯡꯗ ꯏꯃꯥꯒꯤ ꯄꯥꯎ ꯑꯁꯤ ꯇꯝꯂꯨꯒꯗꯒꯦ? ꯅꯤꯡꯊꯧꯒꯤ ꯃꯅꯥꯏ ꯑꯆꯥꯟꯕ, ꯃꯗꯝ ꯃꯥꯟꯕ ꯏꯃꯥꯅ ꯍꯥꯏꯖꯔꯤꯕ ꯑꯁꯤ ꯑꯃꯨꯛꯇꯗꯤ ꯌꯥꯕꯤꯌꯨ ꯕꯕꯥ, ꯀꯩꯗꯧꯒꯦ? ꯑꯁꯨꯝꯅ ꯂꯤꯛꯁꯪ ꯁꯥꯐꯕꯤꯅ ꯍꯟꯅ ꯍꯟꯅ ꯍꯥꯏꯖꯔꯛꯂꯕꯗ ꯊꯣꯡ ꯁꯪꯕ ꯑꯃ ꯆꯪꯈꯤꯗꯨꯅ ꯁꯅꯥ ꯃꯥꯡꯗ ꯇꯝꯂꯨꯔꯦ꯫ ꯋꯥꯐꯝ ꯑꯗꯨ ꯅꯤꯡꯊꯧꯅ ꯌꯥꯝꯅ ꯃꯨꯟꯅ ꯇꯥꯔꯕ ꯃꯇꯨꯡꯗ ꯀꯅꯥ ꯑꯣꯏꯔꯝꯒꯗꯒꯦ ꯍꯥꯏꯅ ꯃꯤꯠꯌꯦꯡ ꯇꯥꯅꯤꯡꯂꯛꯂꯦ꯫ ꯃꯅꯥꯏ ꯌꯦꯡꯗꯨꯅ ꯅꯤꯡꯊꯧꯅ ꯌꯥꯊꯪꯅꯔꯛꯈꯤ, "ꯅꯨꯄꯤ ꯑꯗꯨ ꯃꯁꯛ ꯌꯦꯡꯒꯦ, ꯊꯨꯅ ꯌꯥꯡꯅ ꯄꯨꯁꯤꯜꯂꯛꯎ꯫" ꯅꯤꯡꯊꯧꯒꯤ ꯌꯥꯊꯪ ꯃꯇꯨꯡ ꯏꯟꯅ ꯊꯣꯡ ꯁꯪꯕ ꯑꯃꯅ ꯁꯅꯥ ꯊꯣꯡꯗ ꯂꯩꯍꯧꯔꯤꯕꯤ ꯁꯥꯐꯕꯤ ꯂꯧꯔꯨꯗꯨꯅ ꯄꯨꯁꯤꯜꯂꯛꯂꯦ ꯁꯅꯥ ꯃꯥꯡꯗ꯫ ꯃꯄꯥꯔꯤ ꯁꯅꯥ ꯌꯣꯏꯔꯪꯆꯥꯅ ꯅꯤꯡꯊꯧꯒꯤ ꯐꯤꯖꯣꯜ ꯁꯦꯠꯇꯨꯅ ꯁꯅꯥ ꯐꯝꯕꯥꯜ ꯂꯥꯡꯂꯝꯕ ꯑꯗꯨ ꯃꯨꯟꯅ ꯌꯦꯡꯂꯨꯔꯒ ꯑꯋꯥꯕ, ꯅꯨꯡꯉꯥꯏꯕ, ꯀꯞꯅꯤꯡꯕ, ꯅꯣꯛꯅꯤꯡꯕ ꯄꯨꯝꯅꯃꯛꯀ ꯆꯥꯎꯔꯕ ꯅꯨꯡꯂꯦꯟ ꯅꯨꯡꯕꯤ ꯅꯨꯡꯖꯥꯎ ꯑꯣꯏꯗꯨꯅ ꯂꯋꯥꯏ ꯀꯣꯏꯔꯦꯜ ꯊꯛꯇ ꯇꯥꯈ꯭ꯔ ꯃꯥꯜꯂꯦ꯫ ꯃꯇꯦꯛ ꯑꯣꯏꯕ ꯋꯥꯍꯩꯅ ꯏꯃꯥꯒꯤ ꯏꯕꯨꯡꯉꯣ ꯍꯥꯏꯅ ꯀꯧꯔꯝꯂꯒ ꯅꯤꯡꯊꯧꯒꯤ ꯃꯃꯥꯡ ꯃꯛꯇꯗ ꯅꯨꯔꯥ ꯂꯥꯏꯄꯛ ꯆꯥꯎꯕꯤ ꯂꯤꯛꯁꯪ ꯁꯥꯐꯕꯤ ꯃꯥꯂꯦꯝ ꯂꯩꯃꯥꯏ ꯊꯛꯇ ꯋꯥꯟꯊꯗꯨꯅ ꯇꯥꯈ꯭ꯔꯦ꯫ ꯁꯅꯥ ꯌꯣꯏꯔꯪꯆꯥꯟꯅ ꯐꯝꯕꯥꯜ ꯊꯛꯇꯒꯤ ꯆꯣꯡꯊꯣꯔꯛꯇꯨꯅ ꯃꯅꯥꯏꯁꯤꯡꯒ ꯂꯣꯏꯅꯅ ꯂꯤꯛꯁꯪ ꯁꯥꯐꯕꯤꯕꯨ ꯑꯅꯥ ꯈꯔꯥꯏ ꯂꯥꯏꯀꯟꯅꯔꯛꯂꯦ꯫ ꯃꯄꯥ ꯌꯣꯏꯔꯪꯆꯥꯟꯒꯤ ꯁꯥꯃꯨ ꯃꯈꯨꯠꯅ ꯃꯃꯥ ꯑꯣꯏꯕꯤ ꯂꯤꯛꯁꯪꯅꯨꯒꯤ ꯁꯥꯃꯨ ꯍꯛꯆꯥꯡꯗ ꯁꯣꯛꯄ ꯃꯇꯝꯗ ꯑꯋꯥ ꯃꯩꯁꯥ ꯑꯗꯨ ꯈꯔ ꯃꯈꯩ ꯏꯪꯊꯕꯒꯨꯝ ꯇꯧꯏ꯫ ꯎꯏꯁꯤꯜꯂꯝꯕ ꯃꯤꯠ ꯑꯅꯤ ꯄꯥꯡꯊꯣꯛꯂꯛꯂꯦ꯫ ꯄꯥꯏꯃ ꯋꯥꯈꯜ ꯂꯥꯛꯂꯦ꯫ ꯃꯇꯝ ꯑꯁꯤꯗ ꯁꯅꯥ ꯌꯣꯏꯔꯪꯆꯥꯅ ꯃꯅꯥꯏ ꯃꯁꯟꯒ ꯂꯣꯏꯅꯅ ꯃꯍꯥꯛꯄꯨ ꯈꯔꯥꯏ ꯂꯥꯏꯀꯟꯅꯔꯝꯕ ꯑꯗꯨ ꯎꯔꯛꯂꯦ꯫ ꯋꯥꯈꯜ ꯂꯥꯛꯂꯦ꯫ ꯑꯅꯥꯕ ꯑꯗꯨ ꯐꯒꯠꯂꯛꯂꯦ ꯈꯪꯂꯗꯨꯅ ꯅꯤꯡꯊꯧꯅ ꯁꯥꯐꯕꯤꯕꯨ ꯅꯤꯡꯊꯤ ꯅꯤꯡꯊꯤꯅ ꯇꯞꯅ ꯐꯝꯍꯜꯂꯦ꯫ ꯃꯇꯝ ꯑꯁꯤꯗ ꯊꯪꯒꯥꯜ ꯆꯅꯨ ꯂꯤꯛꯁꯪꯅꯨ ꯁꯥꯐꯕꯤꯅ ꯃꯄꯥꯔꯤ ꯅꯤꯡꯊꯧꯕꯨ ꯌꯦꯡꯗꯨꯅ ꯀꯣꯜꯂꯣꯏ ꯋꯥꯍꯥꯏꯅꯔꯒꯤ ꯄꯥꯔꯤ ꯏꯕꯨꯡꯉꯣ ꯅꯨꯡꯁꯤꯕ, ꯏꯃꯥꯒꯤ ꯁꯅꯥ ꯌꯣꯏꯔꯪꯆꯥ, ꯆꯍꯤ ꯂꯥꯡꯍꯩ ꯀꯨꯝꯁꯤꯡ 7 ꯆꯨꯞꯄ ꯏꯃꯥ ꯏꯆꯥ ꯀꯥꯏꯅꯈꯤꯕꯅ ꯏꯃꯥꯕꯨ ꯅꯍꯥꯛꯅ ꯆꯤꯡꯂꯧ ꯏꯁꯛ ꯈꯪꯂꯝꯂꯔꯣꯏ꯫ ꯆꯥꯔꯛ ꯊꯛꯂꯛꯇꯕꯅ ꯁꯔꯨꯕꯨ ꯎꯟꯁꯥꯇꯅ ꯀꯨꯞꯂꯕꯤ, ꯍꯃꯨꯛ ꯍꯅꯥꯏ ꯇꯩꯕꯅ ꯃꯣꯇꯥꯏ ꯇꯨꯗꯥꯏꯅꯔꯕꯤ, ꯆꯔꯩ ꯐꯤ ꯁꯦꯒꯥꯏꯕꯅ ꯑꯉꯥꯎꯕꯤꯒꯨꯝ ꯐꯤꯖꯦꯠꯅꯔꯤꯕꯤ, ꯃꯔꯦꯡ ꯊꯪꯒꯥꯜ ꯆꯅꯨ ꯂꯤꯛꯁꯪꯅꯨ ꯁꯥꯐꯕꯤ, ꯃꯄꯥꯔꯤ ꯀꯥꯏꯅ ꯃꯩꯔꯤꯅ ꯀꯥꯍꯠꯂꯕꯤ, ꯑꯩꯍꯥꯛ ꯑꯁꯤ ꯅꯤꯡꯊꯧ ꯅꯍꯥꯛꯄꯨ ꯄꯣꯛꯆꯕꯤ ꯄꯂꯦꯝ ꯅꯃꯥꯅꯦ꯫ ꯀꯕꯣ ꯅꯤꯡꯊꯧ ꯁꯅꯥ ꯌꯣꯏꯔꯪꯆꯥ ꯊꯃꯣꯏ ꯁꯣꯛꯄ ꯌꯥꯋꯥ ꯃꯄꯥꯎ ꯑꯗꯨ ꯇꯥꯕꯗ ꯀꯔꯤꯒꯨꯝꯕ ꯈꯔꯗꯤ ꯊꯃꯣꯏꯗ ꯐꯥꯎꯕꯒꯨꯝ ꯇꯧꯏ꯫ ꯃꯆꯥ ꯑꯣꯏꯕꯅ ꯄꯂꯦꯝ ꯃꯃꯥ ꯑꯣꯏꯕꯤ ꯑꯃꯒꯤ ꯃꯐꯝꯗ ꯅꯨꯡꯁꯤꯕ ꯄꯣꯛꯄ ꯑꯗꯨꯒꯨꯝ ꯅꯤꯡꯊꯧꯒꯤ ꯊꯃꯣꯏꯗ ꯅꯨꯡꯁꯤ ꯏꯄꯣꯝ ꯍꯧꯔꯛꯈꯤ꯫ ꯑꯗꯨꯕꯨ ꯇꯥꯏꯕꯪ ꯑꯣꯏꯕꯅ ꯋꯥꯈꯜꯅ ꯂꯥꯝꯕ ꯐꯪꯈꯤꯗꯔꯦ꯫ ꯑꯃꯔꯣꯝꯗꯅ ꯁꯅꯥ ꯀꯣꯅꯨꯡ ꯃꯅꯨꯡꯗ ꯏꯆꯥꯎ ꯆꯥꯎꯅ ꯅꯤꯡꯊꯧꯕꯨ ꯄꯣꯛꯄꯤ ꯄꯂꯦꯝ ꯄꯟꯊꯧꯅꯤ ꯍꯥꯏꯅ ꯑꯔꯣꯡ ꯁꯪꯒꯣꯏ ꯇꯥꯕ ꯑꯃꯗꯤ ꯈꯨꯃꯟ ꯆꯅꯨ ꯁꯪꯒꯣꯏ ꯇꯥꯕꯤ ꯂꯩꯔꯤꯗꯣ꯫ ꯅꯤꯡꯊꯧ ꯋꯥꯈꯜ ꯆꯣꯏꯖꯥꯏꯅꯔꯛꯂꯦ, ꯃꯈꯜ ꯃꯊꯦꯜ ꯈꯟꯈ꯭ꯔꯦ꯫ ꯂꯤꯛꯁꯪꯅꯨꯕꯨ ꯆꯤꯡꯅ ꯌꯦꯡꯂꯒ ꯅꯤꯡꯊꯧꯅ ꯋꯥꯍꯪꯂꯛꯏ, "ꯍꯦ ꯄꯂꯦꯝ ꯁꯥꯕꯤ, ꯅꯍꯥꯛꯄꯨ ꯅꯤꯡꯊꯧ ꯑꯩꯕꯨ ꯄꯣꯛꯄꯤ ꯄꯂꯦꯝ ꯏꯃꯥꯅꯤ ꯍꯥꯏꯕꯒꯤ ꯀꯔꯤ ꯈꯨꯗꯝ ꯆꯥꯡꯗꯝ ꯂꯩꯕꯒꯦ? ꯃꯗꯨ ꯄꯤꯕ ꯅꯠꯇ꯭ꯔꯒ ꯎꯠꯄ ꯉꯝꯗ꯭ꯔꯕꯗꯤ ꯏꯃꯥ ꯁꯥꯕꯤ ꯅꯍꯥꯛ ꯁꯣꯏꯗꯅ ꯑꯉꯥꯎꯕꯤ ꯑꯣꯏꯒꯅꯤ꯫ ꯉꯥꯡꯂꯤꯕ ꯁꯛꯂꯤꯕ ꯄꯨꯝꯅꯃꯛ ꯑꯉꯥꯎꯕꯤꯒꯤ ꯆꯣꯏꯔꯣꯟ ꯇꯥꯒꯅꯤ꯫ ꯃꯄꯥꯔꯤꯅ ꯅꯨꯡꯁꯤ ꯆꯥꯟꯅ ꯑꯣꯛꯄꯤꯔꯝꯒꯅꯤ ꯈꯟꯖꯗꯨꯅ ꯃꯆꯥꯒꯤ ꯃꯥꯔ ꯈꯣꯡꯒꯨꯜ ꯂꯤꯖꯔꯛꯄ ꯃꯆꯥꯒꯤ ꯅꯨꯡꯁꯤꯕ ꯆꯦꯡꯂꯧ ꯎꯖꯔꯒ ꯊꯃꯣꯏ ꯈꯥꯝꯕꯤ ꯃꯩ ꯃꯨꯠꯀꯅꯤ ꯈꯟꯖꯗꯨꯅ ꯃꯆꯥꯒꯤ ꯃꯃꯥꯡꯗ ꯂꯦꯞꯆꯔꯨꯕ ꯅꯨꯔꯥ ꯂꯥꯏꯕꯛ ꯆꯥꯎꯕꯤ, ꯑꯆꯥꯛꯄ ꯃꯩꯔꯤꯗ ꯏꯀꯪ ꯍꯨꯟꯖꯤꯟꯕꯒꯨꯝ ꯃꯄꯥꯔꯤꯒꯤ ꯋꯥꯅ ꯊꯣꯏꯅ ꯍꯦꯟꯅ ꯃꯩꯆꯥꯛ ꯍꯥꯞꯀꯠꯈꯔꯦ꯫ ꯍꯥꯏꯖꯔꯛꯏ ꯀꯞꯅ ꯀꯞꯅ, ꯄꯥꯔꯤ ꯏꯕꯨꯡꯉꯣ ꯅꯨꯡꯁꯤꯕ, ꯏꯃꯥ ꯑꯉꯥꯎꯕꯤ ꯅꯠꯇꯦ꯫ ꯇꯔꯪ ꯇꯁꯦꯡ ꯅꯍꯥꯛꯄꯨ ꯏꯃꯥꯅ ꯂꯣꯏꯗꯥꯝ ꯊꯥꯗ 10ꯗ ꯉꯥꯛꯂꯧ ꯍꯤꯌꯥꯡꯂꯛꯄꯤ ꯅꯃꯥꯅꯤ꯫ ꯅꯪꯕꯨ ꯄꯣꯛꯄ ꯄꯟꯊꯧꯒꯤ ꯀꯣꯂꯣꯏ ꯃꯤꯡꯂꯦꯟꯅ ꯄꯣꯏꯔꯩ ꯃꯩꯇꯩ ꯁꯅꯥ ꯂꯩꯄꯥꯛꯀꯤ ꯌꯣꯏꯔꯦꯜ ꯁꯅꯥ ꯄꯨꯡ ꯃꯌꯣꯟꯗ ꯄꯥꯟꯐꯔꯤꯕ ꯆꯤꯉꯨ ꯄꯥꯈꯪꯕ ꯀꯧꯏꯗꯣ꯫ ꯑꯉꯥꯎꯕꯤ ꯃꯥꯜꯂꯕꯤ ꯄꯂꯦꯝ ꯅꯃꯥ ꯑꯩꯒꯤ ꯀꯣꯂꯣꯏ ꯃꯤꯡꯂꯦꯟꯗꯤ ꯃꯔꯦꯡ ꯊꯥꯡꯒꯥꯜ ꯆꯅꯨ ꯂꯤꯛꯁꯪꯅꯨ ꯁꯥꯐꯕꯤ ꯀꯧꯏ꯫ ꯈꯣꯌꯨꯝ ꯃꯥꯒꯤ ꯅꯣꯡꯗꯝ ꯈꯣꯟꯅ ꯄꯂꯦꯝ ꯄꯟꯊꯧ ꯀꯥꯏꯅꯔꯦ, ꯄꯥꯔꯤ ꯅꯪꯒꯁꯨ ꯁꯦꯠꯅꯔꯨꯔꯦ꯫ ꯄꯥꯔꯤ ꯅꯪꯅ ꯑꯉꯥꯡ ꯅꯋꯥ ꯑꯣꯏꯔꯤꯉꯩꯗ ꯏꯃꯥꯒ ꯁꯦꯠꯅꯈꯤꯕꯅ ꯃꯔꯝ ꯑꯣꯏꯗꯨꯅ ꯑꯄꯣꯛꯄꯤ ꯅꯃꯥ ꯑꯩꯅ ꯅꯃꯥꯡꯃꯛꯇ ꯂꯦꯞꯇꯨꯅ ꯂꯩꯔꯕꯗ ꯆꯦꯡꯂꯧ ꯁꯛ ꯈꯪꯗꯦ ꯍꯥꯏꯈ꯭ꯔꯕ꯭ꯔꯥ? ꯑꯋꯥ ꯃꯟꯗꯂꯦ ꯀꯣꯅꯨꯡꯒꯤ ꯁꯅꯥ ꯐꯝꯕꯥꯜ ꯃꯊꯛꯇ ꯃꯅꯤ ꯃꯨꯛꯇꯥꯅ ꯊꯥꯝꯂꯕ ꯅꯤꯡꯊꯧ ꯐꯤꯖꯦꯠ ꯁꯦꯠꯇꯨꯅ ꯆꯥꯅꯤꯡꯕꯇ ꯆꯥ, ꯊꯛꯅꯤꯡꯕꯇ ꯊꯛ, ꯉꯥꯡꯅꯤꯡꯕꯇ ꯉꯥꯡ, ꯅꯤꯡꯊꯧ ꯑꯣꯏꯕꯒꯤ ꯅꯇꯤꯛ ꯅꯌꯥꯏꯅ ꯊꯨꯝꯍꯠꯈꯤꯗꯨꯅ ꯑꯄꯣꯛꯄꯤ ꯅꯃꯥ ꯑꯩꯍꯥꯛꯄꯨ ꯑꯉꯥꯎꯕꯤꯅꯤ ꯍꯥꯏꯈ꯭ꯔꯕ꯭ꯔꯥ? ꯑꯋꯥꯒꯤ ꯅꯤꯡꯊꯧ ꯑꯣꯏꯗꯨꯅ ꯅꯨꯡꯉꯥꯏ ꯌꯥꯏꯕꯤ ꯃꯔꯥꯡ ꯀꯥꯏꯅ ꯄꯥꯟꯐꯔꯤꯕ ꯄꯥꯔꯤ ꯏꯕꯨꯡꯉꯣ ꯁꯅꯥ ꯌꯣꯏꯔꯪꯆꯥ, ꯏꯊꯥꯅꯨꯡꯗꯒꯤ ꯅꯍꯥꯛꯄꯨ ꯁꯦꯠꯅꯈꯤꯕꯗ ꯂꯥꯏꯗ ꯏꯈꯧ ꯆꯣꯠꯅ ꯇꯔꯥ ꯆꯤꯟꯗꯝꯅꯔꯛꯈꯤꯗ꯭ꯔꯕ ꯄꯂꯦꯝ ꯄꯟꯊꯧ ꯅꯨꯡꯒꯤ ꯃꯔꯥꯟ ꯌꯥꯏ, ꯅꯨꯡꯉꯥꯏꯕ ꯃꯔꯥꯟ ꯌꯥꯏ ꯊꯥꯗꯣꯛꯇꯨꯅ ꯅꯥꯔꯛ ꯃꯣꯡꯁꯣꯡ ꯑꯃꯗꯤ ꯄꯥꯃꯦꯟ ꯎꯈꯣꯡ ꯋꯥꯈꯣꯡꯅ ꯏꯔꯥꯟ ꯏꯌꯨꯝ ꯑꯣꯏꯅꯔꯛꯂꯕ ꯇꯤꯡꯈꯧ ꯇꯨꯝꯕꯧ ꯃꯔꯛꯀꯤ ꯅꯨꯡꯒꯥꯏ ꯆꯦꯒꯥꯏ ꯃꯔꯛꯇ ꯃꯤꯡꯁꯦꯟ ꯌꯥꯔꯦꯛ ꯇꯝꯂꯛꯄ ꯅꯍꯥꯛꯀꯤ ꯌꯥꯏꯕꯤ ꯀꯟꯅꯕ ꯏꯃꯥꯅ ꯍꯣꯠꯅꯔꯛꯄꯗ ꯏꯃꯥꯅ ꯋꯥꯈꯤꯕ ꯀꯦꯒꯦ ꯃꯣꯏꯔꯥꯡ ꯂꯩꯄꯥꯛꯀꯤ ꯊꯥꯡꯇꯦꯛ ꯁꯨꯡꯅꯥꯏꯕ ꯅꯤꯡꯊꯧꯒꯤ ꯑꯋꯥ ꯁꯪꯂꯦꯟ ꯃꯅꯨꯡꯗ ꯆꯍꯤ ꯂꯥꯡꯍꯩ ꯀꯨꯝꯁꯤꯡ 5 ꯆꯨꯞꯅ ꯑꯋꯥ ꯐꯝꯗ ꯂꯩꯔꯤꯉꯩ ꯄꯥꯔꯤ ꯅꯪꯒꯤ ꯋꯥꯈꯜꯗ ꯆꯥꯔꯛ ꯊꯥꯛꯂꯛꯇꯕꯅ ꯁꯔꯨ ꯄꯣꯂꯥꯡ ꯑꯣꯏꯕ ꯇꯥꯏꯕꯪ ꯍꯛꯆꯥꯡ ꯊꯥꯗꯣꯛꯇꯨꯅ ꯆꯦꯛꯂꯥ ꯑꯣꯏꯕ ꯊꯋꯥꯏꯅ ꯅꯣꯡꯃꯗꯣꯜ ꯇꯝꯂꯒꯦ ꯊꯧꯔꯥꯡꯂꯛꯂꯕ ꯌꯦꯡꯕꯗ ꯑꯀꯤꯕꯒꯤ ꯃꯁꯛ ꯑꯣꯏꯔꯕ ꯃꯁꯛ ꯊꯤꯔꯕꯤ ꯑꯉꯥꯎꯕꯤ ꯑꯩꯍꯥꯛꯄꯨ ꯏꯃꯥ ꯍꯥꯏꯅ ꯀꯧꯕ ꯇꯨꯀꯠꯆꯔꯝꯂꯒꯅꯤ꯫ ꯑꯗꯨꯕꯨ ꯑꯋꯥꯒꯤ ꯅꯤꯡꯊꯧ ꯌꯥꯏꯐꯕ ꯃꯤꯒꯤ ꯃꯃꯥ ꯃꯁꯛ ꯐꯖꯕꯤꯗ ꯏꯃꯥ ꯍꯥꯏꯗꯨꯅ ꯍꯥꯏꯅ ꯀꯧꯗꯨꯅ ꯃꯥꯂꯦꯝ ꯇꯥꯏꯕꯪ ꯑꯁꯤꯗ ꯀꯌꯥꯝ ꯀꯨꯏꯅ ꯍꯤꯡꯒꯗꯧꯔꯤꯕ? ꯑꯄꯣꯛꯄꯤ ꯃꯃꯥꯕꯨ ꯃꯤꯔꯥꯏꯗꯨꯅ ꯃꯤꯒꯤ ꯃꯃꯥꯕꯨ ꯃꯃꯥꯅꯤ ꯍꯥꯏꯅ ꯂꯨꯅ ꯆꯥꯟꯅ ꯊꯧꯒꯟꯖꯔꯤꯕꯤ ꯇꯥꯏꯕꯪ ꯑꯣꯏꯕ ꯃꯈꯣꯏ ꯑꯗꯨ ꯅꯣꯡꯃꯗꯤ ꯃꯤꯌꯥꯝ ꯇꯤꯟꯕ ꯃꯇꯝꯗ ꯂꯝꯖꯥ ꯃꯩꯅ ꯆꯥꯛꯇꯨꯅ ꯅꯤꯡꯉꯝꯖꯕꯒꯤ ꯑꯌꯧꯕ ꯈꯣꯟꯊꯥꯡꯅ ꯊꯃꯣꯏ ꯁꯣꯛꯅ ꯀꯞꯂꯛꯀꯅꯤꯗꯣ꯫ ꯃꯁꯛ ꯊꯤꯔꯕꯤ ꯑꯉꯥꯎꯕꯤ ꯃꯥꯜꯂꯕꯤ ꯃꯄꯥꯔꯤ ꯃꯃꯣꯝꯕꯨ ꯍꯥꯀꯟꯅꯔꯛꯄꯗ ꯊꯋꯥꯏꯅ ꯄꯣꯟꯊꯥ ꯑꯣꯏꯗꯨꯅ ꯌꯦꯛꯅ ꯃꯥꯏꯔꯣꯡ ꯌꯥꯔꯛꯂꯕꯤ, ꯌꯦꯡꯕꯗ ꯍꯤꯡꯆꯥ ꯌꯥꯏꯇꯝꯕꯤ ꯃꯥꯜꯂꯕꯤ ꯑꯗꯨ ꯁꯣꯏꯗꯅ ꯊꯤꯔꯛꯈꯤꯒꯅꯤ ꯅꯣꯡꯃ ꯅꯠꯇ꯭ꯔꯒ ꯅꯣꯡꯃꯗꯤ꯫ ꯑꯁꯨꯝꯅ ꯋꯥꯍꯩꯗꯨꯅ ꯂꯥꯏꯕꯛ ꯆꯥꯎꯕꯤ ꯂꯤꯛꯁꯪ ꯁꯥꯐꯕꯤ ꯊꯃꯣꯏ ꯁꯣꯛꯅ ꯇꯦꯡꯊꯥ ꯇꯦꯡꯊꯥꯅ ꯀꯞꯂꯛꯈꯤ꯫ ꯑꯁꯤꯒꯤ ꯃꯈꯥ ꯇꯥꯊꯔꯛꯄ ꯋꯥꯔꯤ ꯂꯤꯈꯨꯟ ꯑꯇꯩ ꯀꯌꯥꯁꯤꯡꯗꯤ ꯑꯩꯒꯤ ꯃꯊꯪꯒꯤ ꯇꯥꯊꯔꯛꯄ ꯚꯤꯗꯤꯑꯣ ꯕ꯭ꯂꯣꯒꯇ ꯑꯣꯏꯅ ꯈꯪꯃꯤꯟꯅꯁꯤ꯫ ꯃꯄꯥꯔꯤꯒꯤꯗꯃꯛ ꯃꯣꯏꯔꯥꯡ ꯅꯤꯡꯊꯧꯒꯤ ꯀꯩꯁꯨꯝꯁꯪꯗ ꯂꯩꯔꯨꯕ, ꯑꯗꯨꯒ ꯇꯨꯝꯕ, ꯍꯤꯞꯄ, ꯆꯥꯕ, ꯊꯛꯄ ꯀꯌꯥ ꯃꯐꯝ ꯈꯪꯗꯅ ꯂꯦꯟꯖꯔꯛꯂꯕꯤ ꯂꯤꯛꯁꯪꯅꯨ ꯁꯥꯐꯕꯤ, ꯃꯆꯥꯒꯤ ꯃꯥꯔ ꯈꯣꯡꯒꯨꯜ ꯂꯤꯗꯨꯅ ꯃꯆꯥꯒꯤ ꯃꯅꯥꯛ ꯌꯧꯔꯛꯂꯒ ꯃꯆꯥꯅ ꯃꯃꯥꯕꯨ ꯃꯁꯛ ꯈꯪꯗ꯭ꯔꯦ, ꯃꯆꯥꯅ ꯃꯃꯥꯕꯨ ꯁꯛ ꯈꯪꯂꯛꯀꯗ꯭ꯔꯥ? ꯃꯆꯥ ꯁꯅꯥ ꯌꯣꯏꯔꯪ ꯆꯥꯟꯅ ꯄꯣꯛꯆꯕꯤ ꯃꯃꯥꯕꯨ ꯃꯃꯥꯅꯤ ꯍꯥꯏꯕ ꯀꯔꯤ ꯀꯔꯝꯅ ꯈꯪꯂꯛꯀꯅꯤ? ꯅꯣꯡꯗꯝꯕ ꯃꯍꯥꯛꯀꯤ ꯀꯔꯤ ꯀꯔꯝꯕ ꯅꯣꯡꯗꯝꯈꯣꯜ ꯑꯃ ꯑꯃꯨꯛ ꯂꯩꯔꯤꯕ ꯂꯤꯛꯁꯪꯅꯨꯒꯤ ꯑꯋꯥꯕ ꯀꯣꯛꯀꯗ꯭ꯔꯥ? ꯅꯠꯇ꯭ꯔꯒꯅ ꯑꯃꯨꯛꯀ ꯑꯋꯥꯐꯝꯗ ꯇꯥꯒꯗꯧꯔꯤꯕ꯭ꯔꯥ? ꯀꯔꯝꯕ ꯅꯣꯡꯗꯝꯈꯣꯜ ꯂꯩꯔꯤꯕꯅꯣ ꯍꯥꯏꯕꯗꯨ ꯑꯩꯒꯤ ꯃꯊꯪꯒꯤ ꯚꯤꯗꯤꯑꯣ ꯕ꯭ꯂꯣꯒꯇ ꯃꯈꯥ ꯇꯥꯅ ꯈꯪꯃꯤꯟꯅꯁꯤ꯫ ꯑꯁꯤꯒꯨꯝꯕ ꯈꯪꯕꯗ ꯌꯥꯝꯅ ꯀꯥꯟꯅꯔꯕ ꯑꯇꯩ ꯑꯇꯩꯁꯨ ꯃꯌꯥꯝ ꯑꯃ ꯂꯩꯔꯤ꯫ ꯑꯇꯩꯗꯤ ꯑꯩꯒꯤ ꯃꯊꯪꯒꯤ ꯚꯤꯗꯤꯑꯣ ꯕ꯭ꯂꯣꯒꯇ ꯑꯃꯨꯛ ꯈꯪꯃꯤꯟꯅꯔꯁꯤ꯫ ꯍꯥꯌꯨꯝ ꯁꯤꯗꯕ ꯃꯄꯨ, ꯍꯨꯡ ꯀꯨꯔꯨ ꯁꯤꯗꯕ꯫